ꯌꯥꯝ ꯐꯖꯩꯌꯦ ꯁꯤꯗꯤ꯫ ꯈꯨꯠꯀꯤ ꯌꯥꯅꯕꯗꯣ ꯇꯅꯤꯁꯇꯒꯤ ꯍꯥꯟꯅ ꯄꯤꯔꯛꯑꯣ꯫ ꯌꯥꯅꯕ ꯁꯤ ꯀꯣꯔꯤ ꯇꯧꯔ ꯂꯣꯏꯔꯦ꯫ ꯍꯣꯏ꯫ Good morning, guys. Welcome back to my channel. ꯃꯌꯥꯝ ꯅꯨꯡꯉꯥꯏꯕ꯭ꯔꯥ ꯈꯜꯂꯤꯀꯣ꯫ ꯍꯟꯗꯛ ꯅꯨꯃꯤꯠ ꯈꯔꯅꯤꯁꯤꯗꯤ ꯆꯦꯛꯁꯤꯟꯅ ꯂꯩꯇ ꯌꯥꯗ꯭ꯔꯦ꯫ ꯑꯗꯨꯒ ꯉꯁꯤꯒꯤ ꯅꯨꯃꯤꯠꯁꯤꯗ ꯑꯩ ꯊꯕꯛ ꯈꯔ ꯆꯤꯟꯒꯗꯕ ꯃꯥꯜꯂꯦ꯫ ꯀꯩꯒꯤꯅꯣꯗ ꯅꯍꯥꯟ ꯑꯩꯅ ꯗ꯭ꯔꯥꯏꯚ ꯇꯧꯅꯤ ꯍꯥꯏꯕꯗꯣ, ꯑꯩꯒꯤ ꯑꯦꯁꯦꯁꯃꯦꯟ ꯑꯗꯨ ꯄꯨꯡ 11:30ꯗꯩꯅ ꯄꯨꯡ 5:30ꯐꯥꯎꯅꯦꯕ꯫ ꯁꯤꯗ ꯑꯦꯛꯖꯥꯝ ꯑꯅꯤꯅꯦꯕ ꯂꯧꯗꯣꯏꯁꯦ꯫ ꯄꯨꯡ 12ꯗꯒꯤꯅ ꯄꯨꯡ 2ꯐꯥꯎ ꯑꯃ, ꯄꯨꯡ 3ꯗꯒꯤꯅ ꯄꯨꯡ 5ꯐꯥꯎ ꯑꯃ꯫ ꯑꯗꯨ ꯑꯣꯏꯔꯒꯁꯨ ꯈꯔ ꯍꯦꯟꯗꯣꯛ ꯍꯦꯟꯖꯤꯟ ꯇꯧꯔꯒ ꯂꯩꯇꯕ ꯌꯥꯗꯦꯕꯀꯣ꯫ ꯑꯗꯨꯅꯅꯦ ꯃꯣꯏꯅ ꯄꯨꯡ 5:30ꯐꯥꯎ, ꯍꯥꯏꯗꯤ each and every examiner, assessor ꯈꯨꯗꯤꯡꯃꯛꯁꯦ ꯂꯣꯏꯅꯃꯛ ꯑꯦꯕꯥꯏꯂꯦꯕꯜ ꯑꯣꯏꯒꯗꯣꯏꯅꯦꯅ ꯍꯥꯏꯔꯤꯕ꯫ ꯑꯗꯨ ꯃꯔꯛꯁꯤꯗ ꯑꯦꯁꯦꯁꯔꯁꯨ ꯃꯉꯥꯏꯔꯦ, ꯑꯗꯩ ꯁꯥꯇ꯭ꯔꯁꯨ ꯃꯉꯥꯏꯔꯦ, ꯑꯣꯟꯂꯥꯏꯟꯗꯅꯤꯀꯣ ꯇꯧꯗꯣꯏꯁꯦ꯫ ꯇꯣꯏꯂꯦꯠ ꯅꯨꯡ ꯑꯃꯠꯇ ꯆꯪꯕ ꯌꯥꯗꯦꯅ ꯍꯥꯏꯔꯤꯕ꯫ ꯑꯗꯨꯅ ꯈꯔ ꯋꯥꯗꯣꯔꯤ ꯍꯣꯔꯦꯟ꯫ ꯍꯥꯏꯗꯤ ꯉꯁꯥꯏ, ꯍꯥꯏꯗꯤ ꯐꯝꯕꯒꯤ ꯃꯇꯝꯗꯣ ꯌꯥꯝꯅ ꯁꯥꯡ, 11:30ꯗ ꯐꯝꯃꯛꯄꯗꯨꯅ ꯍꯣꯔꯦꯟ ꯄꯨꯡ 2ꯐꯥꯎ ꯐꯝꯃꯅꯤ, ꯑꯗꯒꯤ ꯑꯃꯨꯛ 3ꯗꯒꯤꯅ ꯑꯃꯨꯛ 5:30 ꯇꯥꯔꯝꯗꯥꯏꯐꯥꯎ ꯐꯝꯃꯅꯤ꯫ ꯃꯗꯨꯒꯤꯅꯤꯀꯣ꯫ ꯑꯦ, ꯂꯥꯛꯑꯕꯣ? ꯑꯁ꯫ ꯁꯅꯥꯁꯨ ꯆꯥꯎꯊꯣꯛꯄꯤꯔꯦꯅ ꯇꯧꯕꯅꯦ꯫ ꯀꯛꯊꯠꯂ ꯄꯤꯔꯝꯃꯦ꯫ ꯑꯣ, ꯍꯣꯔꯦꯟ ꯒꯥꯔꯤ ꯈꯨꯗꯣꯞꯀꯤꯗꯣ? ꯃꯥ ꯁꯦꯝꯃꯛꯑꯒꯦꯅ꯫ ꯄꯨꯔꯒ ꯀꯥꯏ ꯆꯠꯂꯤꯅꯣ? ꯍꯜꯂꯛꯑꯒ꯫ ꯍꯥ? ꯀꯥꯏ ꯆꯠꯂꯤꯅꯣꯕ? ꯁꯤ ꯑꯗꯨꯝ ꯍꯣꯔꯦꯟ ꯆꯪꯉꯛꯑꯒ꯫ ꯉꯁꯤ ꯑꯗꯨꯝ ꯂꯣꯏꯒꯦ ꯍꯥꯏꯔꯕ? ꯑꯗꯨ ꯍꯥꯏꯔꯒ ꯃꯅꯥ ꯃꯥꯏꯗꯨꯗ꯭ꯔꯣ? ꯀꯔꯤ? ꯉꯁꯤ ꯑꯗꯨꯝ ꯂꯣꯏꯔꯅꯦꯕ꯫ ꯀꯥꯏ ꯆꯠꯂꯨꯏꯕ? ꯃꯥꯏ ꯁꯅꯥꯗꯨꯒꯤꯅꯦ ꯃꯥ ꯍꯪꯉꯤꯁꯦ꯫ ꯍꯧꯖꯤꯛ ꯁꯅꯥꯒꯤ ꯆꯠꯂꯨꯏ ꯍꯥꯏꯖꯔꯨꯕ ꯃꯅꯥ ꯄꯥꯏꯔꯒ? ꯁꯅꯥꯒꯤ ꯆꯠꯂꯨꯏꯔꯣ, ꯊꯣꯏꯕꯤ? ꯅꯪ ꯇꯨꯝ ꯍꯧꯒꯠꯇ ꯉꯥꯏꯔꯤ ꯃꯥꯜꯂꯤꯗ꯫ ꯇꯨꯝ ꯍꯧꯒꯠꯇ ꯉꯥꯏꯔꯤ꯫ ꯃꯣꯃꯣꯒ ꯂꯩꯕ꯫ ꯑꯗ ꯃꯣꯏꯁꯦ ꯊꯣꯛꯂꯛꯄꯗꯤ ꯁꯨꯃꯥꯡꯗ ꯃꯕꯥꯅꯤ ꯊꯣꯛꯂꯛꯑꯦꯌꯦ꯫ ꯑꯩꯒ ꯀꯅꯥꯒ? ꯁꯤꯜꯚꯤꯌꯥꯒ? ꯑꯗꯩ ꯃꯁꯤꯕꯨ ꯑꯩꯅ ꯈꯪꯕꯒꯨꯝ ꯇꯧꯋꯤ, ꯃꯁꯤ ꯌꯨꯇꯨꯕꯇ ꯌꯥꯎꯕꯗꯨꯅꯤ ꯍꯥꯏ ꯍꯥꯏꯖꯕ꯫ ꯑꯗꯨꯒ ꯃꯉꯣꯟꯗ ꯍꯪꯉꯤꯌꯦ, ꯏꯅꯝꯃ꯫ ꯍꯥꯏꯗꯤ ꯃꯣꯏꯗꯤ ꯑꯥꯗꯒꯤ? ꯑꯁꯤ ꯂꯥꯛꯑꯒ, ꯃꯣꯏꯗ ꯂꯥꯛꯄꯗ꯫ ꯍꯣꯏ, ꯃꯣꯏꯗꯤ ꯑꯥꯗꯒꯤ꯫ ꯑꯧ, ꯑꯥꯗꯒꯤ꯫ ꯑꯗꯨꯅꯦꯕ꯫ ꯂꯨꯀꯥꯝ ꯂꯩꯔꯛꯇꯨ꯫ ꯂꯨꯀꯥꯝ ꯂꯩꯔꯛꯇꯒꯤ꯫ ꯑꯗꯨꯒ ꯁꯨꯃꯥꯏꯅ ꯇꯧꯗꯅ ꯌꯨꯇꯨꯕꯇ ꯊꯣꯛꯂꯛꯏꯁꯤꯒꯤ ꯀꯩꯅꯣꯗꯣ, ꯃꯣꯏ ꯃꯃꯥꯗꯨ ꯊꯕꯛ ꯌꯥꯝ ꯁꯨꯕꯒꯤ ꯈꯣꯠꯂꯤ ꯈꯣꯠꯂꯤ ꯌꯥꯝ ꯅꯨꯡꯉꯥꯏꯅ ꯇꯧꯖꯥꯠꯅꯤꯗ꯫ ꯑꯗꯣ ꯑꯩꯗꯤ ꯈꯪꯕꯨ ꯈꯪꯗꯦꯅꯦ, ꯀꯩꯅꯣ ꯇꯧꯔꯦ, ꯑꯝꯇꯕꯨ ꯍꯪꯒꯦꯅꯦ ꯈꯜ ꯂꯩꯔꯤꯅꯦ꯫ ꯑꯗꯣ ꯍꯧꯖꯤꯛ ꯍꯪꯉꯛꯏꯕ꯫ ꯑꯗ ꯇꯧꯋꯦ, ꯅꯣꯏ ꯅꯨꯡꯇꯤ ꯌꯦꯡꯉꯣ꯫ ꯑꯁ, ꯍꯣꯏ, ꯑꯩ ꯌꯦꯡ ꯇꯥꯔꯦ ꯇꯧꯕꯅꯤ꯫ ꯍꯥꯏꯔꯤꯁꯦ ꯑꯩꯈꯣꯏꯒꯤ ꯍꯧꯖꯤꯛꯀꯤ ꯑꯩꯈꯣꯏ ꯂꯩꯀꯥꯏꯗꯒꯤ ꯁꯅꯥ ꯁꯥꯏ ꯍꯥꯏꯕ ꯑꯩꯈꯣꯏ ꯗꯗꯥꯗꯣ, ꯃꯣꯏꯒꯤ ꯃꯔꯤ ꯃꯇꯥ, ꯍꯥꯏꯗꯤ ꯂꯨꯀꯥꯝꯂꯦꯛꯇꯒꯤ ꯂꯥꯛꯑꯒ ꯑꯩꯈꯣꯏꯒꯤ ꯃꯃꯥꯡꯒꯤ ꯑꯩꯈꯣꯏ ꯀꯀꯥꯒꯤ ꯃꯣꯃꯣ ꯗꯨꯀꯥꯟꯗꯨꯗ ꯂꯩꯕꯗꯣ ꯑꯩꯈꯣꯏ ꯊꯣꯛꯂꯛꯄꯗꯨꯗ ꯎꯕꯗꯨꯗ, ꯈꯪꯕꯗꯨꯗ ꯃꯗꯨꯒꯤ ꯋꯥꯔꯤꯗꯣ ꯁꯥꯟꯅꯩꯌꯦꯅ ꯍꯥꯏꯔꯤꯅꯤꯀꯣ꯫ ꯀꯩꯅꯣ? ꯑꯃꯅ ꯀꯩꯅꯣ ꯇꯧꯔꯝꯃꯅꯤꯌꯦ, ꯅꯝꯕꯔ 2 ꯂꯥꯁꯇꯤ ꯇꯧꯗ꯭ꯔꯣ? ꯃꯃꯥ ꯅꯝꯕꯔ 2 ꯇꯧꯔꯦ ꯃꯥꯅ꯫ ꯈꯨꯟꯆꯦꯝꯃꯦ! ꯀꯔꯤ ꯁ꯭ꯇꯥꯏꯜꯅꯣ ꯃꯥꯏꯁꯤꯕꯣ? ꯌꯥꯍꯧ ꯊꯦꯡꯕ ꯍꯥꯏꯌꯨ꯫ ꯈꯠꯅꯕ ꯍꯧꯖꯔꯝꯗ, ꯑꯝꯇ꯫ ꯈꯠꯅꯕ ꯍꯧꯖꯔꯝꯗ꯫ ꯅꯤꯛꯁꯜꯂꯣ ꯑꯝꯇ, ꯑꯝꯇ ꯅꯤꯛꯁꯜꯂꯣ ꯑꯝꯇ꯫ ꯇꯧꯅꯣ, ꯇꯧꯅꯣ꯫ ꯆꯨꯖꯥꯛ ꯅꯣꯛꯊꯒꯦ꯫ ꯄ꯭ꯔꯣꯛ, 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 ꯄ꯭ꯔꯣꯛ꯫ ꯑꯕꯨꯡꯉꯣ, ꯅꯪꯒꯤ ꯃꯦꯒꯤ ꯌꯥꯔꯦꯀꯣ? Now you can have your Maggi. ꯑꯩꯒꯤ ꯃꯦꯒꯤ ꯆꯥꯗꯣꯔꯦ꯫ ꯃꯦꯒꯤ ꯆꯥꯗꯣꯔꯦ꯫ ꯇꯥꯃꯣ ꯆꯧꯗꯤ, ꯅꯪꯗꯤ ꯕ꯭ꯔꯁ ꯇꯧ ꯂꯩꯔꯦ꯫ ꯑꯕꯨꯡꯉꯣ, ꯐꯦꯟ ꯊꯥꯔꯣ꯫ ꯍꯥꯏ, ꯊꯥꯏꯌꯦ꯫ ꯊꯨꯝ ꯈꯔ ꯁꯨꯃꯥꯏꯅ ꯆꯥꯏꯁꯤꯟꯕꯤꯔꯅꯤ꯫ ꯁꯤꯁꯤꯅ ꯂꯣꯏꯔꯕꯅꯤꯀꯣ꯫ ꯍꯥꯎꯒꯗ꯭ꯔꯥ ꯈꯪꯗꯦ꯫ ꯍꯥꯎꯋꯦ꯫ ꯍꯥꯎꯗ꯭ꯔꯣ ꯁꯤꯗꯤ? ꯍꯥ? ꯊꯨꯝ ꯈꯔ ꯋꯥꯠꯇ꯭ꯔꯣ? ꯅꯦ? ꯆꯨꯖꯥꯛ ꯆꯥꯒꯦꯔꯥ? ꯑꯉꯧꯕ꯫ ꯑꯉꯧꯕꯅꯦ, ꯍꯥꯎꯋꯦ꯫ ꯅꯪ ꯆꯥꯕ ꯌꯥꯔꯣꯏ꯫ ꯁꯤ ꯍꯨ ꯂꯥꯎ ꯁꯦ, ꯆꯥꯒꯦꯗꯤ꯫ ꯒꯤꯂꯥꯁ ꯄꯣꯔꯛꯑꯦ꯫ ꯒꯥꯔꯤꯗ ꯌꯥꯎ ꯂꯩꯔꯦ, ꯃꯥ ꯌꯣꯠꯊꯗꯦ ꯄꯣꯠ꯫ ꯁꯤ ꯂꯩꯔꯦ꯫ ꯑꯩꯈꯣꯏ ꯗꯤꯗꯤ ꯆꯥꯕ ꯌꯥꯔꯔꯣꯏ ꯃꯥꯗꯤ꯫ ꯈꯨꯠꯆꯥꯕꯤ ꯕꯤ ꯁꯤ ꯍꯥꯞꯄꯦꯅ ꯀꯝꯄ꯭ꯂꯦꯟ ꯇꯧꯋꯦ꯫ ꯑꯣ, ꯃꯆꯥꯅꯨꯄꯤ ꯁꯤꯗ ꯃꯆꯥꯅꯨꯄꯤꯁꯨ ꯗꯥꯛꯇꯔꯗꯣ ꯑꯅꯤꯁꯤꯅ ꯑꯅꯧꯕ ꯍꯦꯟꯕ꯫ ꯈꯔꯒ ꯍꯥꯞꯄꯤꯌꯨꯔꯣ ꯆꯨꯖꯥꯛꯁꯦ? ꯑꯩꯈꯣꯏ ꯁꯨꯃꯥꯏꯅ ꯑꯃꯁꯨ ꯆꯥꯈ꯭ꯔꯕ ꯆꯨꯖꯥꯛꯁꯦ? ꯅꯠꯇꯦ, ꯇꯧꯔꯤꯕ ꯐꯤꯕꯝꯁꯦ ꯍꯥꯟꯅ ꯇꯧꯈꯤꯒꯨꯝ ꯇꯧꯕ ꯍꯥꯏꯇꯥꯔꯦ꯫ ꯑꯁ, ꯅꯠꯇ꯭ꯔꯒ ꯑꯩ ꯀꯩꯅꯣ ꯑꯣꯏꯖꯥꯠꯂꯣ? ꯑꯩꯉꯣꯟꯗ ꯁꯤꯁꯦ ꯁꯛꯇꯤꯒ ꯌꯥꯎꯔ ꯖꯥꯠꯂꯣ? ꯁꯛꯇꯤ ꯌꯥꯔꯦ꯫ ꯄꯪꯕꯒꯤ ꯁꯛꯇꯤ ꯌꯥꯎꯔꯝꯅꯤ꯫ ꯁꯅꯥ ꯌꯥꯝ ꯁꯥꯗꯨꯗꯨ ꯃꯉꯥꯏꯔꯦ ꯅꯕꯥꯅꯤꯅ ꯀꯦꯇꯂꯣꯛ ꯌꯦꯡꯗꯅ꯫ ꯅꯪꯗꯤ ꯅꯣꯡꯃꯇ ꯁꯥꯗꯕꯅꯤꯅ ꯈꯪꯉꯝꯃꯣꯏ꯫ ꯑꯩꯅ ꯌꯥꯟꯕꯗꯤ ꯅꯠꯇꯦꯗꯅ꯫ ꯑꯩꯒꯤꯅꯦ ꯑꯩꯅ ꯍꯥꯏꯁꯦ, ꯅꯪꯒꯤ ꯁꯥꯖꯧ ꯍꯥꯏꯕ ꯅꯪ꯫ ꯑꯣ, ꯇꯧꯔꯣ, ꯊꯦꯡꯉꯅꯤ ꯏꯕꯥꯅꯤ ꯆꯠꯄ꯫ 11 ꯑꯗꯨꯋꯥꯏꯗ ꯑꯃꯨꯛ ꯍꯜꯂꯛꯇꯕ ꯌꯥꯔꯣꯏ꯫ ꯍꯥꯏꯗꯤ ꯁꯤ ꯇꯧꯔꯒ ꯆꯥꯛ ꯆꯥꯗꯅ ꯊꯕꯛ ꯆꯠꯂꯨꯗꯣꯏꯅꯦꯕ, ꯃꯥꯒꯤ ꯑꯣꯐꯤꯁꯇꯁꯨ, ꯑꯗꯒꯤ ꯊꯕꯛ ꯈꯔꯒ꯫ ꯑꯗꯨꯒ ꯑꯃꯨꯛ ꯄꯨꯡ 11 ꯃꯃꯥꯡꯗ ꯑꯃꯨꯛ ꯍꯜꯂꯛꯀꯗꯕꯅꯦꯕ꯫ ꯉꯁꯥꯏ ꯄꯨꯡ 11:30 ꯍꯥꯏꯕꯗꯣ, ꯑꯗꯨꯗ ꯑꯩꯒꯤ ꯑꯦꯁꯦꯁꯃꯦꯟꯗꯣ ꯂꯩꯕꯅꯤꯅ, ꯑꯗꯨꯒꯤꯅꯤꯀꯣ꯫ ꯑꯗꯣ ꯃꯣꯏꯅ ꯌꯦꯡꯉꯤꯁꯤꯅ ꯁꯅꯥꯒꯤ ꯀꯦꯇꯂꯣꯛ ꯄꯨꯔꯛꯏꯕ, ꯁꯥꯗꯣꯏꯔꯥ ꯁꯥꯔꯣꯏꯗꯣꯏꯔꯥ ꯑꯩ ꯒ꯭ꯌꯥꯟ ꯇꯥꯗꯦ꯫ ꯃꯥꯅ ꯀꯩꯅꯣ ꯇꯧꯔꯤꯁꯤꯗꯤ꯫ ꯃꯥꯅ ꯍꯥꯏꯔꯛꯄꯗꯨꯅ ꯀꯗꯥꯏꯅꯣ? ꯈꯪꯗꯦ꯫ ꯁꯤꯒꯨꯝꯕꯁꯦ ꯁꯨꯃꯥꯏꯅ ꯍꯥꯏꯗꯤ ꯇꯧꯕꯁꯦ ꯅꯤꯇꯤꯒꯤ ꯑꯗꯨꯝ ꯐꯖꯩ꯫ ꯅꯤꯇꯤꯒꯤ ꯊꯣꯛ ꯊꯥꯛ ꯇꯧꯋꯦ꯫ ꯅꯤꯇꯤꯅ ꯇꯧꯕꯗꯨꯒ ꯍꯥꯏꯐꯦꯠ ꯃꯥꯟꯒꯦ ꯇꯧꯕ꯭ꯔꯥ? ꯃꯥ ꯑꯣꯐꯤꯁꯇ ꯌꯧꯔꯛꯑꯦꯀꯣ꯫ ꯑꯗꯨ ꯃꯥꯒꯤ ꯐꯥꯏꯜ ꯅꯨꯡ ꯈꯔ ꯂꯧꯊꯔꯒ ꯄꯨꯂꯞ ꯍꯥꯏꯗꯣꯛꯅꯈꯤꯗꯣꯏꯅꯤ ꯏꯕꯥꯅꯤ꯫ ꯄꯨꯡꯕꯨꯗꯤ ꯍꯧꯖꯤꯛ ꯄꯨꯡ 10 ꯃꯤꯅꯤꯠ 20 ꯆꯠꯁꯜꯂꯛꯑꯦ꯫ ꯑꯗꯨ ꯃꯤꯅꯤꯠ 10ꯃꯨꯛ ꯂꯩꯔꯒ ꯑꯗꯨꯝ ꯍꯥꯏꯊꯈ꯭ꯔꯅꯤ꯫ ꯃꯤꯅꯤꯠ 10ꯃꯨꯛ ꯀꯩꯃꯨꯛ ꯆꯪꯈꯤꯅꯤꯅꯦꯀꯣ꯫ ꯏꯆꯥꯅꯨꯄꯥꯒꯤ ꯃꯥꯒꯤ ꯃꯁꯝ ꯌꯦꯡꯉꯣ꯫ ꯌꯨꯝ ꯌꯧꯔꯦ꯫ ꯕꯣꯏ ꯆꯥꯛ ꯆꯥꯗ꯭ꯔꯤ ꯍꯥꯏꯔꯕ? ꯅꯪꯁꯨ? ꯑꯗꯨꯗꯤ ꯆꯥꯛ ꯄꯨꯂꯞ ꯆꯥꯍꯧꯕ ꯌꯥꯔꯦ ꯑꯩꯈꯣꯏꯁꯨ꯫ ꯆꯞ ꯆꯥꯔꯦ, ꯆꯥꯛ ꯆꯥꯍꯧꯔꯁꯦ ꯄꯨꯂꯞ꯫ ꯀꯩꯒꯤꯅꯣꯗ ꯑꯩꯁꯨ ꯑꯃꯨꯛ ꯄꯨꯡ 11:30 ꯇꯥꯁꯜꯂꯛꯇꯣꯔꯦꯕ꯫ ꯁꯤ ꯑꯣꯏꯅ ꯍꯧꯔꯕ? ꯉꯥꯁꯨ ꯌꯥꯎꯔꯦ꯫ ꯑꯩ ꯑꯦꯁꯦꯁꯃꯦꯟꯗꯣ, ꯑꯦꯛꯖꯥꯝꯗꯣ ꯍꯧꯗꯣꯔꯦꯕ꯫ ꯑꯩ ꯂꯣꯒꯏꯟ ꯇꯧꯔꯦ, ꯑꯗꯨꯒ ꯑꯩꯒꯤ ꯗꯦꯁꯕꯣꯔꯗꯇꯀꯣ, ꯍꯧꯖꯤꯛ ꯄꯨꯡ 12 ꯇꯥꯔꯗꯤ ꯀꯦꯟꯗꯤꯗꯦꯠ ꯆꯪꯕ ꯍꯧꯔꯛꯑꯅꯦꯕ, ꯌꯦꯡꯉꯨꯀꯣ꯫ ꯁꯤꯗ ꯀꯦꯟꯗꯤꯗꯦꯠ ꯃꯊꯪ ꯃꯊꯪ ꯆꯪꯉꯛꯇꯣꯏꯅꯦꯕ꯫ ꯑꯗꯨꯅ ꯑꯩꯉꯣꯟꯗ ꯀꯦꯟꯗꯤꯗꯦꯠ ꯀꯌꯥ ꯐꯪꯗꯣꯏꯅꯣ, ꯍꯥꯏꯗꯤ ꯁꯥꯇ꯭ꯔ ꯀꯌꯥ ꯐꯪꯗꯣꯏꯅꯣ ꯈꯪꯗ꯭ꯔꯤꯕ, ꯃꯗꯨꯒꯤ ꯃꯇꯨꯡ ꯏꯟꯅ ꯇꯧꯔꯅꯤ꯫ ꯁꯤꯝꯇ ꯇꯧꯈꯤꯒꯦ꯫ ꯁꯤ ꯌꯦꯡꯉꯣ ꯂꯥꯛꯑꯣ꯫ ꯑꯩꯈꯣꯏ ꯐꯗꯤ ꯑꯉꯥꯡꯕꯔꯣ ꯁꯤꯁꯦ? ꯈꯪꯗꯦ꯫ ꯋꯥꯔꯦ꯫ ꯀꯦꯟꯗꯤꯗꯦꯠ ꯃꯤ 10 ꯂꯥꯛꯑꯦ ꯑꯩꯒꯤ꯫ ꯅꯠꯇꯦ, ꯃꯤ ꯃꯥꯄꯟ꯫ ꯉꯁꯥꯏ ꯑꯍꯥꯟꯕꯒꯤꯗꯨꯅ ꯄꯨꯡ 11:30ꯗꯒꯤ ꯐꯝꯃꯛꯄꯗꯨꯅ 12:30 ꯈꯔ ꯍꯦꯜꯂꯞꯇ ꯃꯤ ꯆꯪꯉꯦ꯫ ꯑꯗꯨꯗ ꯃꯤ ꯃꯉꯥꯔ ꯇꯔꯨꯛꯂ ꯆꯪꯉꯦ꯫ ꯄꯨꯡ 2ꯗ ꯂꯣꯏꯒꯗꯕꯗꯣ꯫ ꯁꯤ ꯌꯦꯡꯉꯨ ꯂꯥꯎꯅꯦ ꯇꯨ꯫ ꯒꯨꯆꯤꯒꯤ ꯄꯔꯐ꯭ꯌꯨꯝꯅꯦ, ꯃꯅꯝ ꯅꯨꯡꯁꯤꯕ꯭ꯔꯥ? ꯅꯨꯡꯁꯤꯌꯦ꯫ ꯇꯨ, ꯀꯦꯅꯤꯌꯥꯗꯒꯤꯅꯤ ꯇꯨ꯫ ꯂꯥꯏꯚꯅꯤ ꯌꯦꯡꯉꯤꯁꯦ꯫ ꯑꯅꯝꯕ ꯀꯦꯅꯤꯌꯥꯗꯤ ꯆꯪꯉꯦ꯫ ꯀꯦꯅꯤꯌꯥ, ꯋꯥ, ꯚꯨꯇꯥꯟ꯫ ꯐꯖꯕꯅꯦ ꯅꯪ ꯅꯁꯛꯇꯨꯗꯤ꯫ ꯍꯥꯏꯗꯤ ꯉꯁꯥꯏꯒꯤ ꯀꯦꯟꯗꯤꯗꯦꯠ ꯃꯌꯥꯝꯁꯦ ꯑꯅꯝꯕꯅ ꯀꯦꯅꯤꯌꯥꯗꯤ ꯆꯪꯉꯦꯕ꯫ ꯀꯦꯅꯤꯌꯥ, ꯑꯗꯒꯤ ꯉꯁꯥꯏ ꯚꯨꯇꯥꯟ ꯌꯥꯎꯔꯛꯑꯦ꯫ ꯑꯍꯥꯟꯕ ꯁ꯭ꯂꯣꯠꯇꯨꯁꯨ꯫ ꯍꯧꯖꯤꯛ ꯑꯩꯅ ꯍꯥꯏꯕꯗꯣ ꯃꯤ ꯃꯥꯄꯟꯅꯦꯕ꯫ ꯑꯁ ꯋꯥꯏ꯫ ꯑꯗꯣ ꯄꯨꯡ 5:30ꯗ ꯂꯣꯏꯗꯣꯏꯅꯦꯕ꯫ ꯑꯗꯣ ꯀꯦꯟꯗꯤꯗꯦꯠ ꯈꯔꯗꯤ ꯂꯣꯏꯈ꯭ꯔꯦ꯫ ꯑꯗꯨꯅ ꯉꯁꯥꯏꯅꯦ ꯄꯨꯡ 2ꯗ ꯂꯣꯏꯒꯗꯕꯗꯨꯅ 2 ꯃꯤꯅꯤꯠ 55ꯗ ꯂꯣꯏꯔꯤꯅꯦ꯫ ꯀꯩꯅꯣꯗ ꯃꯣꯏ ꯀꯦꯟꯗꯤꯗꯦꯠꯇꯣ ꯃꯇꯝ ꯆꯥꯅ ꯆꯪꯉꯗꯤ ꯐꯕ, ꯃꯇꯝ ꯊꯦꯡ ꯆꯪꯉꯕꯅꯤꯅ ꯃꯣꯏꯗꯤ ꯇꯥꯏꯝ ꯁ꯭ꯂꯣꯠ ꯑꯃ ꯂꯩꯗꯣ, 90 ꯃꯤꯅꯤꯠꯁꯇ, ꯃꯗꯨꯒꯤꯅꯦꯕ꯫ ꯑꯩꯈꯣꯏꯗꯤ ꯃꯣꯏꯅ ꯎꯗꯦꯕ꯫ ꯑꯗꯨꯅꯕꯨ ꯁꯨꯃꯥꯏꯅ ꯁꯨꯝ ꯐꯝꯃꯤꯅꯤꯀꯣ, ꯏꯔꯨꯁꯨ ꯂꯨꯗ꯭ꯔꯤꯕꯅꯤ꯫ ꯑꯗꯨꯅ ꯃꯣꯏꯒꯤꯗꯤ ꯑꯩꯈꯣꯏꯅ ꯂꯣꯏꯅꯃꯛ ꯎꯏꯌꯦꯕ, ꯀꯩꯗꯧꯔꯤ ꯈꯣꯠꯂꯤꯁꯦ꯫ ꯑꯗꯨꯗ ꯑꯩꯈꯣꯏꯅ ꯃꯦꯁꯦꯖ ꯊꯥ ꯊꯥꯔꯒ, "ꯑꯦ, ꯅꯪ ꯃꯗꯨꯗ ꯌꯦꯡꯉꯤꯗꯣ ꯀꯩꯒꯤꯅꯣ? ꯅꯪꯒꯤ ꯀꯦꯃꯦꯔꯥꯗꯣ ꯃꯃꯥꯏ ꯑꯣꯜꯂꯧ ꯌꯦꯡꯒꯦ, ꯅꯪꯒꯤ ꯇꯦꯁ ꯑꯦꯟꯚꯥꯏꯔꯟꯃꯦꯟꯗ ꯃꯤ ꯂꯩꯕ ꯃꯥꯜꯂꯤ, ꯅꯪ ꯀꯩꯒꯤ ꯋꯥꯔꯤ ꯁꯥꯏꯅꯣ?" ꯁꯤꯗ ꯑꯃꯨꯛ ꯃꯦꯁꯦꯖ ꯊꯥꯏꯅꯦꯕ꯫ ꯑꯗꯣ ꯃꯤ ꯃꯥꯄꯟꯅꯤ꯫ ꯑꯗꯣ ꯑꯦꯠ ꯋꯥꯟ ꯇꯥꯏꯝꯗ ꯌꯦꯡꯉꯛꯑꯗꯤ ꯑꯃꯃꯨꯛ ꯌꯦꯡꯉꯅꯤ, ꯑꯃꯃꯨꯛ ꯌꯦꯡꯉꯅꯤ ꯇꯧꯕꯗꯣ ꯋꯥꯕꯩ ꯋꯥꯅꯤꯗ꯫ ꯑꯗꯣ ꯑꯩꯈꯣꯏ ꯅꯥꯎꯁꯨ, ꯃꯥꯁꯨ ꯑꯩ ꯃꯥꯒꯤ ꯑꯣꯐꯤꯁꯇ ꯃꯥꯁꯨ ꯌꯥꯎꯔꯤꯕ꯫ ꯑꯗꯣ ꯃꯥꯒꯤꯅ ꯑꯩ ꯉꯁꯥꯏ ꯀꯟꯇꯦꯛ ꯇꯧꯔꯀꯥꯟꯗ ꯃꯥꯒꯤ ꯍꯧꯖꯤꯛꯀꯤ ꯑꯅꯤꯁꯨꯕ ꯁ꯭ꯂꯣꯠꯁꯦ, ꯄꯨꯡ 3ꯗꯤ ꯍꯧꯒꯗꯕꯁꯦ, ꯃꯥꯒꯤꯗꯤ ꯀꯦꯟꯗꯤꯗꯦꯠ ꯑꯃꯠꯇ ꯂꯥꯛꯇꯦꯕ꯫ ꯑꯗꯨꯒ ꯃꯥꯒꯤꯕꯨꯗꯤ ꯄꯩꯁꯥꯗꯤ ꯑꯗꯨꯝ ꯁꯥꯗꯣꯏꯅꯦꯕ ꯀꯝꯄꯅꯤꯅꯀꯣ꯫ ꯅꯪ ꯀꯩꯗꯧ ꯂꯥꯛꯏꯅꯣ? ꯏꯆꯥꯅꯨꯄꯤꯒꯤ ꯂꯤꯛ ꯁꯥꯕ꯫ ꯑꯗꯨ ꯂꯧ ꯂꯥꯛꯑꯣ, ꯑꯆꯧꯕꯤꯅ ꯍꯥꯏꯔꯛꯑꯕ, ꯑꯗꯩ ꯃꯣꯏ ꯑꯣ, ꯉꯁꯥꯏ ꯍꯥꯏꯔꯞ ꯄꯜꯂꯤꯗꯨꯅꯤꯅꯦ꯫ ꯑꯆꯧꯕꯤꯅꯅꯦ, ꯋꯥ, ꯃꯤꯟꯇꯦꯖ ꯐꯖꯩꯌꯦ꯫ ꯑꯧ, ꯂꯧ ꯂꯥꯛꯑꯣ ꯍꯥꯏꯔꯛꯑꯕ꯫ ꯍꯥꯎ? ꯃꯥꯆꯧꯒꯤ ꯑꯣꯏꯖꯔꯒꯦꯁꯦ, ꯃꯥꯆꯧꯒꯤ ꯑꯣꯏꯖꯔꯒꯦ꯫ ꯅꯠꯇꯦ, ꯇꯥꯃꯣꯒꯤ ꯄꯤꯊꯣꯛꯑꯁꯤ, ꯇꯥꯃꯣꯒꯤ, ꯇꯥꯃꯣꯒꯤ, ꯇꯥꯃꯣꯒꯤ ꯄꯤ, ꯇꯥꯃꯣꯒꯤ꯫ ꯑꯧ, ꯉꯥꯏꯈꯣꯅꯦ꯫ ꯇꯥꯃꯣꯒꯤ ꯑꯣꯏꯔꯁꯤ, ꯇꯥꯃꯣꯒꯤ ꯌꯥꯕ꯭ꯔꯣ? ꯇꯥꯃꯣꯒꯤ ꯑꯣꯏꯔꯁꯤ, ꯂꯧꯊꯣꯛꯑꯒꯦ꯫ ꯇꯥꯃꯣꯒꯤ ꯑꯣꯏꯔꯁꯦ꯫ ꯇꯥꯃꯣꯒꯤ ꯑꯣꯏꯔꯁꯦ ꯍꯥꯏꯁꯦ ꯌꯥꯕ꯭ꯔꯣ? ꯌꯥꯗꯤꯌꯦ꯫ ꯌꯥꯗꯦ ꯀꯣ꯫ ꯀꯩꯗꯧꯗꯣꯏꯅꯣ? ꯃꯥꯆꯧ ꯑꯅꯣꯞꯅꯦ꯫ ꯃꯥꯆꯧꯒꯤ ꯑꯅꯣꯞꯅꯦ꯫ ꯑꯩꯁꯨ ꯂꯣꯏꯗ ꯂꯩꯔꯦ ꯇꯧꯔꯤꯁꯦ꯫ ꯄꯨꯡ 6 ꯇꯥꯔꯛꯇꯣꯔꯦ꯫ ꯃꯥꯏ ꯃꯅꯥ ꯍꯨꯞꯄꯤꯔꯤꯔꯥ? ꯑꯣ꯫ ꯑꯣ, ꯁꯅꯥ ꯆꯥꯎꯍꯟꯕꯅꯤꯀꯣ꯫ ꯃꯆꯨ ꯄꯨꯄꯨꯒꯤ ꯈꯣꯡꯗ ꯀꯥꯡ ꯑꯃ ꯉꯁꯥꯏ ꯑꯌꯨꯛ ꯁꯦꯝꯃꯨꯕꯅꯦꯕ꯫ ꯅꯁꯨ ꯅꯨꯄꯤꯗꯤ ꯂꯥꯏꯅꯤ꯫ ꯀꯤꯔꯤꯅꯤ ꯈꯪꯉꯦ ꯃꯥ꯫ ꯀꯦꯕꯅꯤꯀꯣ꯫ ꯀꯦꯕꯅꯤ ꯍꯥꯏꯔꯦ, ꯀꯩꯝ ꯍꯥꯏꯗꯦ꯫ ꯇꯨꯃꯤꯟꯅ ꯂꯩ ꯍꯥꯏꯕ꯫ ꯕꯣꯁꯤ ꯃꯑꯣꯡꯅꯤ꯫ ꯀꯔꯝꯕ ꯑꯉꯥꯡꯅꯣ? ꯍꯥꯏ, ꯂꯣꯏ ꯌꯥꯕꯅꯤ, ꯒ꯭ꯌꯥꯟ ꯇꯥꯕꯅꯤ꯫ ꯑꯆꯧꯕꯤꯅ ꯑꯗꯨꯃꯥꯏꯅ ꯇꯧꯕ ꯑꯉꯥꯡ ꯊꯦꯡꯅꯔꯕꯣ? ꯑꯉꯥꯡ ꯈꯔ ꯂꯩꯕꯅꯦ, ꯐꯥꯅ ꯄꯨꯅ ꯉꯝꯗꯕ꯫ ꯌꯥ, ꯑꯁ, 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 ꯆꯞ, ꯑꯁ, ꯁ꯭ꯇꯤꯜꯅꯦ ꯃꯥ ꯂꯩꯁꯤꯗꯤ꯫ ꯆꯞ ꯌꯨꯡꯅꯒ ꯂꯩꯖꯔꯨꯕ꯫ ꯀꯦꯔꯕꯅꯤꯅ ꯂꯦꯡꯒ ꯂꯩꯕ ꯄꯣꯠꯇꯦ꯫ ꯃꯆꯨ ꯐꯖꯗꯕ ꯁꯅꯥ ꯌꯥꯜꯂꯦ꯫ ꯀꯣ, ꯁꯅꯥ ꯑꯆꯧꯕ ꯐꯖꯕ ꯌꯥꯜꯂꯦ꯫ ꯀꯦꯔꯕꯅꯤ ꯀꯥꯏꯅ ꯃꯥ ꯇꯧꯔꯤꯗꯣ ꯉꯁꯥꯏꯗꯒꯤ ꯂꯦꯡꯕ ꯅꯠꯇꯦ, ꯃꯥꯁꯤ ꯌꯦꯡꯉꯨ꯫ ꯃꯥꯅꯦ, ꯃꯥꯅꯦ꯫ ꯃꯥ ꯁꯨꯂꯦꯡꯒ ꯂꯦꯡꯗꯦꯖꯔꯨꯕ꯫ ꯉꯁꯥꯏꯗꯒꯤ ꯑꯌꯣ ꯅꯥꯏꯅꯦ ꯀꯩꯅꯣ꯫ ꯁꯅꯥ ꯐꯖꯕ ꯌꯥꯜꯂꯦ꯫ ꯃꯁꯤꯗꯤ ꯌꯥꯝ ꯃꯪꯉꯦ, ꯌꯥꯝ ꯅꯣꯛꯅꯤꯡꯉꯦ꯫ ꯀꯩꯝꯇ ꯂꯦꯡꯗꯦ ꯍꯥꯏꯕ꯫ ꯈꯥ ꯈꯥꯅ ꯌꯦꯡꯉꯦ ꯇꯧꯔꯤꯁꯦ꯫ ꯗꯦꯕꯦꯟ ꯀꯩ ꯄꯥꯏꯔꯤ? ꯁꯅꯥ ꯂꯩ꯫ ꯐꯖꯕ ꯌꯥꯜꯂꯦ꯫ ꯐꯖꯕ꯭ꯔꯥ? ꯐꯖꯩ꯫ ꯐꯖꯩ ꯀꯣ꯫ ꯂꯥꯛꯀꯦ, ꯂꯥꯛꯀꯦ, ꯑꯝꯇ ꯂꯥꯛꯀꯦ꯫ ꯃꯥꯏꯗꯤ ꯍꯨꯠꯄ ꯌꯥꯕꯩ ꯂꯣꯏ ꯍꯨꯠꯇꯠꯂꯝꯃꯣ꯫ ꯃꯥꯏꯗꯤ ꯍꯨꯠꯄ ꯌꯥꯕꯩ ꯂꯣꯏ ꯍꯨꯠꯇꯠꯂꯝꯃꯣ ꯍꯥꯏꯁꯤꯅꯦ꯫ 10ꯔ 20ꯔ ꯀꯩꯅꯣ꯫ ꯃꯅꯥ ꯍꯨꯠꯇꯣꯏꯔꯣ? ꯀꯗꯥꯏꯗ ꯍꯨꯠꯇꯣꯏꯔꯣ? ꯅꯪꯗꯤ ꯍꯨꯠꯂꯣꯏꯗ꯭ꯔꯣ? ꯁꯁꯤ, ꯅꯪꯗꯤ ꯍꯨꯠꯂꯨꯗꯅ꯫ ꯋꯥꯎ, ꯌꯥꯝ ꯐꯖꯩꯌꯦ ꯁꯤꯗꯤ꯫ ꯈꯨꯠꯀꯤ ꯌꯥꯅꯕꯗꯣ ꯇꯅꯤꯁꯇꯒꯤ ꯍꯥꯟꯅ ꯄꯤꯔꯛꯑꯣ꯫ ꯌꯥꯅꯕ ꯁꯤ ꯄꯣꯅꯤ ꯇꯧꯔ ꯂꯣꯏꯔꯦ꯫ ꯍꯣꯏ꯫ ꯋꯥꯎ, ꯇꯨ, ꯐꯖꯕ꯭ꯔꯥ ꯌꯦꯡꯉꯣ ꯅꯪ꯫ ꯌꯦꯡꯉꯣ, ꯁꯦ, ꯁꯤꯗ ꯌꯦꯡꯉꯣ꯫ ꯁꯅꯥ ꯐꯖꯕ꯭ꯔꯥ ꯌꯦꯡꯉꯣ꯫ ꯐꯖꯕ꯭ꯔꯥ ꯌꯦꯡꯉꯣ, ꯁꯅꯥꯗꯣ ꯌꯦꯡꯉꯣ꯫ ꯍꯥ? ꯁꯣꯝꯗ ꯌꯦꯡꯉꯣ꯫ ꯌꯥꯗꯦꯗ, ꯌꯥꯕꯖꯥꯠ ꯅꯠꯇꯦ꯫ ꯀꯞꯄ ꯌꯦꯡꯁꯤꯀꯣ꯫ ꯄꯥꯏꯗꯕꯅꯤꯀꯣ꯫ ꯍꯥ? ꯏꯕꯥꯏꯗ ꯍꯪꯉꯣ꯫ ꯅꯪꯁꯨ ꯅꯥꯔꯣꯏꯍꯦ꯫ ꯄꯠ ꯄꯠ ꯂꯥꯎꯕꯅꯦ꯫ ꯗꯨꯕꯠ ꯍꯥꯏꯔꯒ ꯏ ꯄꯤ꯫ ꯀꯩꯅꯣ ꯃꯦꯠꯅꯕ ꯀꯥꯏ ꯂꯩꯕ꯭ꯔꯣ? ꯍꯨꯠꯈ꯭ꯔꯦ ꯑꯃ꯫ ꯍꯨꯠꯈ꯭ꯔꯕꯣ? ꯌꯥꯒ ꯀꯩꯅꯣꯒ ꯐꯤꯒ ꯆꯤꯛꯏꯍꯦ꯫ ꯌꯥꯏ, ꯌꯥꯏ, ꯊꯤꯔꯦ꯫ ꯅꯥꯕ꯭ꯔꯥꯅꯦ? ꯀꯩꯝ ꯐꯥꯎꯗꯦ꯫ ꯋꯥꯡꯃꯗ, ꯋꯥꯡꯃꯗ꯫ ꯍꯨꯠꯁꯤꯀꯣ꯫ ꯑꯩꯅ ꯍꯨꯠꯂꯤꯁꯦ꯫ ꯑꯣ꯫ ꯁꯤꯗꯤ ꯈꯔ ꯃꯊꯛꯅꯤꯅ ꯈꯔ ꯅꯥꯅꯤ꯫ ꯅꯝꯕꯔ ꯀꯌꯥ ꯂꯩꯒꯦ? ꯅꯝꯕꯔ 27꯫ ꯀꯦꯅꯤꯡꯕꯗ ꯅꯥꯕꯒ ꯈꯪꯕꯖꯥꯠ ꯅꯠꯇꯦꯃꯦ꯫ ꯁꯣꯝ ꯅꯥꯀꯟꯗꯤ ꯅꯥꯗꯤ, ꯁꯣꯝ ꯅꯥꯀꯟꯗꯤ ꯅꯥꯏ꯫ ꯑꯗꯨ ꯍꯣꯔꯦꯟ ꯌꯦꯟ ꯆꯥꯗ ꯌꯥꯔꯔꯣꯏ꯫ ꯑꯩꯁꯤꯗ ꯑꯉꯥꯎꯕ ꯅꯨꯄꯥ ꯑꯃ ꯂꯩꯖꯔꯨꯕ꯫ ꯑꯔꯨꯁ, ꯋꯥꯜꯗ ꯀꯥꯎꯒꯅꯨ꯫ ꯏꯆꯥꯅꯨꯄꯥ ꯊꯣꯛꯏꯅꯤꯀꯣ꯫ ꯏꯅꯥꯎꯄꯥꯒꯤ ꯃꯆꯥꯅꯤ꯫ ꯑꯩꯒꯤ ꯀꯖꯟꯒꯤ꯫ ꯋꯥꯜꯗ ꯀꯥꯎꯒꯅꯨ, ꯅꯪ ꯅꯈꯣꯡ ꯊꯨꯗꯦꯛꯑꯒꯦ꯫ ꯍꯥ? ꯂꯝꯃꯤꯅꯣ? ꯊꯥꯔꯛꯑꯒꯦ꯫ ꯍꯥ? ꯂꯝꯃꯤꯅꯣ, ꯑꯔꯨꯁ, ꯂꯝꯃꯤꯅꯣ꯫ ꯐꯨꯖꯅꯤꯀꯣ꯫ ꯃꯥꯔꯥꯊꯣꯟ ꯆꯦꯟꯗꯣꯔꯦ, ꯃꯥꯔꯥꯊꯣꯟ ꯆꯦꯟꯗꯣꯔꯦ꯫ ꯆꯦꯜꯂꯣ, ꯆꯦꯜꯂꯣ꯫ ꯃꯥꯏ ꯁꯝꯁꯦ ꯄꯨꯔꯥ ꯁ꯭ꯄꯥꯏꯀꯤꯅꯦ꯫ ꯊꯤ ꯐꯖꯊꯣꯛꯑꯦ ꯂꯣꯔꯤꯅꯥꯁꯤꯗꯤ꯫ ꯅꯥ ꯍꯨꯠꯈꯤꯕꯗꯒꯤ꯫ ꯅꯣꯏꯗꯤ ꯍꯨꯠꯂꯣꯏꯗ꯭ꯔꯣ, ꯅꯣꯏ ꯑꯍꯨꯝꯗꯤ? ꯍꯥ? ꯂꯣꯔꯤꯅꯥ ꯍꯨꯠꯈ꯭ꯔꯦ꯫ ꯍꯥ? ꯁꯦꯟꯇꯅꯤ, ꯖꯦꯅꯤ, ꯁ꯭ꯇꯦꯂꯥ꯫ ꯍꯨꯠꯂꯣꯏꯗ꯭ꯔꯣ ꯅꯣꯏ ꯑꯍꯨꯝꯗꯤ? ꯅꯣꯏꯗꯤ ꯑꯩꯅ ꯑꯣꯏꯅ ꯍꯨꯠꯁꯤꯗ꯫ ꯀꯩꯅꯣ ꯍꯨꯠꯅꯤ ꯍꯥꯏꯗꯥꯏ? ꯏꯕꯥꯏꯆꯧ ꯍꯨꯠꯅꯤ ꯍꯥꯏꯗꯥꯏ? ꯁꯗꯟ ꯄꯨꯔꯒ ꯈꯔ ꯈꯔ꯫ ꯑꯩꯔꯣ? ꯍꯨꯠꯂꯔꯣꯏ꯫ ꯑꯩꯒꯤ ꯄ꯭ꯔꯣꯐꯦꯁꯟꯗꯨꯒ ꯀꯌꯥ ꯅꯨꯡꯉꯥꯏꯇ꯭ꯔꯕ꯫ ꯇꯦꯇꯨ ꯇꯧꯈꯤꯅꯤ꯫ ꯃꯁꯛꯁꯦ ꯁꯅꯥ ꯑꯅꯧꯕ ꯍꯥꯏꯗꯤ ꯆꯥꯎꯊꯣꯛꯅ, ꯍꯥꯏꯗꯤ ꯆꯥꯎꯊꯣꯛꯑꯒ ꯁꯦꯝꯃꯤꯅꯦꯕꯀꯣ, ꯍꯥꯏꯗꯤ ꯆꯥꯎꯅ ꯁꯦꯝꯗꯣꯛꯄ ꯍꯥꯏꯇꯥꯔꯦ꯫ ꯃꯥꯏ ꯍꯥꯟꯅ ꯄꯤꯛꯑꯦꯅ ꯃꯁꯛꯁꯦ ꯈꯪꯆꯦꯟ ꯆꯦꯟꯖ ꯇꯧꯈꯤꯕꯒꯤ ꯋꯥꯅꯤꯗ꯫ ꯀꯩꯕ? ꯂꯧꯖꯔꯒꯦ ꯕꯥꯆꯧ, ꯕꯥꯆꯧ ꯂꯧꯖꯔꯒꯦ꯫ ꯕꯥꯆꯧ ꯂꯧꯖꯔꯒꯦ꯫ ꯅꯪꯒꯤ ꯁꯅꯥꯗꯤ ꯀꯗꯥꯏꯅꯣ? ꯅꯪꯒꯤ ꯁꯅꯥꯗꯤ ꯀꯗꯥꯏꯅꯣ? ꯑꯩ ꯁꯅꯥ ꯀꯗꯥꯏ? ꯅꯪꯒꯤ ꯁꯅꯥ ꯀꯗꯥꯏ? ꯑꯁ, ꯃꯗꯨꯗꯣ ꯕꯥꯆꯧ ꯂꯧꯖꯔꯒꯦ꯫ ꯁꯤ ꯇꯥꯃꯣꯆꯧꯒꯤ ꯄꯤꯔꯣ꯫ ꯁꯤ ꯀꯅꯥ ꯄꯤꯔꯛꯏꯅꯣ? ꯀꯅꯥ ꯄꯤꯔꯛꯏꯅꯣ? ꯑꯩꯈꯣꯏꯗ꯫ ꯖꯤꯖꯤ ꯅꯠꯇꯦ, ꯅꯤꯇꯣꯟꯅꯤ꯫ ꯅꯤꯇꯣꯟꯅ ꯄꯤꯔꯤꯕ꯫ ꯃꯩꯁꯨ ꯃꯨꯠꯈꯤꯕ ꯃꯤꯅꯤꯠ 15, 20ꯃꯨꯛ ꯐꯥꯔꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖ ꯐꯖ ꯂꯩꯕꯤꯌꯨ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯨ꯫ ꯑꯗꯨꯒ ꯑꯗꯣꯝ ꯑꯗꯣꯝꯒꯤ ꯅꯨꯡꯁꯤꯔꯕ ꯐꯦꯃꯤꯂꯤ ꯐ꯭ꯔꯦꯟꯁ ꯃꯌꯥꯝꯗ ꯁꯤꯌꯔ ꯇꯧꯕꯤꯌꯨꯀꯣ꯫ So please be safe and be healthy. Bye bye. Good night.